ꯍꯥꯏ ꯃꯌꯥꯝ, ꯃꯌꯥꯝ ꯉꯁꯤꯗꯤ ꯄꯥꯛꯅꯝ ꯑꯣꯏꯅ ꯅꯝꯖꯔꯛꯑꯒꯦ꯫ ꯑꯗꯣ ꯃꯌꯥꯝ, ꯑꯩꯅ ꯄꯥꯛꯅꯝ ꯅꯝꯗꯣꯏꯁꯦ ꯑꯍꯥꯟꯕ ꯇ꯭ꯔꯥꯏ ꯇꯧꯗꯣꯏꯅꯦꯕꯀꯣ꯫ ꯑꯩꯁꯨ ꯌꯥꯝꯅ ꯍꯩꯖꯕ ꯅꯠꯇꯦ꯫ ꯑꯗꯣ ꯃꯌꯥꯝ, ꯌꯨꯇꯨꯕꯇꯒꯤ ꯑꯩꯁꯨ ꯌꯦꯡꯉꯒ ꯃꯌꯥꯝꯗꯒꯤ ꯌꯦꯡꯖꯔꯒ ꯍꯩꯖꯕꯅꯦꯕꯀꯣ꯫ ꯑꯗꯣ ꯃꯌꯥꯝ, ꯃꯅꯤꯄꯨꯔꯗꯗꯤ ꯌꯥꯝ ꯁꯥꯊꯤꯅ ꯍꯥꯎꯋꯦꯅ ꯆꯥꯅꯕ ꯄꯣꯠ ꯑꯃꯅꯦꯕꯀꯣ꯫ ꯑꯩꯈꯣꯏ ꯀꯁꯥꯔꯗꯁꯨ ꯆꯥꯅꯕꯕꯨꯗꯤ ꯌꯥꯎꯔꯝꯃꯅꯤ, ꯑꯗꯣ ꯁꯨꯝ ꯑꯩꯅꯁꯨ, ꯃꯌꯥꯝ ꯆꯥꯅꯕ ꯌꯥꯎꯔꯝꯃꯅꯤ ꯑꯗꯨꯕꯨꯗꯤ꯫ ꯑꯗꯣ ꯃꯌꯥꯝ, ꯑꯩꯁꯨ ꯇ꯭ꯔꯥꯏ ꯇꯧꯒꯦ ꯍꯥꯏꯅ ꯇꯧꯔꯤꯌꯦ꯫ ꯃꯅꯤꯄꯨꯔꯗꯗꯤ ꯌꯥꯝ ꯁꯥꯊꯤꯅ ꯄꯥꯝꯅ ꯆꯥꯅꯩꯌꯦꯕꯀꯣ꯫ ꯑꯗꯣ ꯃꯌꯥꯝ, ꯑꯩꯒꯤ ꯁꯛꯁꯦ, ꯋꯥ ꯑꯃꯈꯛ ꯍꯥꯏꯔꯝꯒꯦ ꯑꯗꯣ ꯃꯌꯥꯝꯗ꯫ ꯑꯗꯣ ꯑꯩꯒꯤ ꯁꯛꯁꯦ ꯌꯥꯝ ꯊꯤꯅ ꯍꯥꯏꯔꯛꯑꯦ꯫ ꯑꯗꯣ ꯑꯩꯒꯤ ꯆꯍꯤꯁꯦ 29 ꯏꯌꯥꯔꯁꯅꯦꯕꯀꯣ꯫ 29 ꯏꯌꯥꯔꯁꯁꯤꯒ ꯁꯛꯁꯤꯒ ꯆꯥꯟꯅꯗꯦ꯫ ꯑꯗꯣ ꯃꯌꯥꯝ, ꯑꯩꯁꯨ ꯀꯃꯂꯥ ꯃꯟꯗꯥ ꯀꯥꯏꯗꯣ ꯑꯣꯏꯅꯤꯡꯉꯦꯕꯀꯣ꯫ ꯑꯗꯣ ꯑꯣꯏꯅꯤꯡꯉꯁꯨ ꯃꯌꯥꯝ, ꯑꯩꯒꯤ ꯃꯤꯒꯤ ꯀꯃꯂꯥ ꯃꯟꯗꯥ ꯃꯥꯟꯕꯗꯣ ꯑꯩꯅ ꯂꯧꯔꯨꯕ ꯖꯥꯠꯇꯦꯗꯅꯀꯣ꯫ ꯑꯗꯣ ꯃꯌꯥꯝ, ꯑꯩꯁꯨ ꯁꯛ ꯊꯤꯕꯅꯤꯅ ꯌꯥꯝꯅ ꯎꯠꯅꯤꯡꯗꯦ ꯃꯌꯥꯝꯗ꯫ ꯑꯗꯣ ꯑꯩꯁꯨ ꯕ꯭ꯂꯣꯛ ꯑꯃ ꯍꯥꯡꯉꯨꯕꯅꯤꯅ ꯃꯌꯥꯝꯗꯁꯨ ꯁꯛ ꯎꯠꯇꯕ ꯍꯥꯏꯗꯣ ꯅꯨꯡꯉꯥꯏꯇꯦꯗꯅꯀꯣ꯫ ꯑꯗꯣ ꯃꯌꯥꯝ, ꯑꯩꯗꯤ ꯁꯛ ꯊꯤꯔꯁꯨ ꯐꯖꯩ ꯍꯥꯏꯅ ꯆꯠꯆꯔꯤꯅꯦ꯫ ꯑꯗꯣ ꯃꯌꯥꯝꯅ ꯑꯗꯨꯃꯥꯏꯅꯒ ꯍꯥꯏꯔꯒ ꯋꯥꯈꯜ ꯅꯨꯡꯉꯥꯏꯇꯦꯕꯀꯣ꯫ ꯁꯛ ꯐꯖꯕꯗ ꯄꯣꯛꯑꯝꯃꯗꯤ ꯀꯌꯥꯝ ꯅꯨꯡꯉꯥꯏꯗꯣꯏꯅꯣ ꯀꯥꯏꯅ ꯈꯜꯂꯦꯕ꯫ ꯑꯗꯣ ꯃꯌꯥꯝ, ꯀꯩꯗꯧꯅꯤ, ꯃꯊꯪ ꯃꯄꯣꯛꯇ ꯑꯣꯏꯅ ꯄꯣꯛꯆꯕ ꯑꯣꯏꯖꯒꯦ꯫ ꯃꯌꯥꯝꯅꯁꯨ ꯕꯣꯔ ꯄꯤꯕꯤꯌꯣ ꯑꯗꯨꯃꯥꯏꯅ꯫ ꯑꯗꯣ ꯃꯌꯥꯝ, ꯐꯠꯇꯦ ꯐꯠꯇꯦ ꯉꯥꯡꯉꯔꯣꯏꯒꯦ꯫ ꯑꯗꯣ ꯄꯥꯛꯅꯝ ꯅꯝꯕ ꯍꯧꯃꯤꯟꯅꯔꯁꯦ꯫ ꯃꯌꯥꯝ, ꯑꯩꯁꯤꯒ ꯄꯥꯛꯅꯝ ꯇꯧꯕꯒꯤꯗꯣ, ꯑꯗꯣ ꯌꯦꯅꯝ ꯈꯔ ꯂꯦꯟꯖꯔꯛꯑꯦ ꯃꯌꯥꯝ꯫ ꯑꯗꯣ ꯌꯦꯅꯝ ꯈꯔ ꯂꯦꯜꯂꯦ, ꯑꯗꯨꯒ ꯌꯥꯏꯉꯪ ꯃꯅꯥꯁꯨ ꯑꯩꯅ ꯍꯦꯛꯆꯔꯛꯑꯦ꯫ ꯑꯗꯣ ꯁꯤ ꯑꯃꯗꯤ ꯈꯔ ꯅꯧꯔꯤ ꯃꯥꯜꯂꯦꯀꯣ꯫ ꯑꯗꯣ ꯁꯨꯝ ꯍꯦꯛꯆꯜꯂꯛꯑꯦ ꯃꯌꯥꯝ꯫ ꯑꯗꯣ ꯐꯖꯅ ꯁꯦꯡꯅ ꯆꯥꯝꯃꯦ, ꯅꯣꯡꯁꯨ ꯇꯥꯏꯌꯦꯕꯅꯦꯀꯣ ꯌꯥꯝꯅ ꯀꯟꯅ꯫ ꯑꯗꯣ ꯃꯌꯥꯝ, ꯑꯁꯤꯅ ꯂꯥ ꯃꯅꯥꯅꯦꯕꯀꯣ, ꯂꯥ ꯃꯅꯥꯁꯤꯅ ꯌꯣꯝꯗꯣꯏꯅꯦ ꯇꯣꯠ ꯑꯣꯏꯔꯒ꯫ ꯑꯗꯣ ꯃꯌꯥꯝ, ꯉꯁꯤꯗꯤ ꯑꯁꯤꯅ ꯃꯌꯥꯟ ꯇꯨꯌꯥꯟ ꯊꯣꯡꯗꯣꯏꯅꯦꯕꯀꯣ꯫ ꯊꯩꯕꯣꯡ ꯃꯔꯨꯒ ꯑꯥꯂꯨꯒ ꯀꯥꯔꯣꯟꯒ ꯇꯧꯔꯒ ꯍꯥꯎꯔꯈꯣꯏꯒ ꯇꯧꯔꯒ ꯊꯣꯡꯗꯣꯏꯅꯦ꯫ ꯑꯗꯣ ꯑꯁꯤꯒꯤ ꯉꯥꯁꯦ ꯑꯣꯠꯈꯥꯏꯔꯒ ꯊꯣꯡꯖꯤꯜꯂꯒꯦꯕꯀꯣ꯫ ꯑꯗꯣ ꯃꯌꯥꯝ, ꯄꯥꯛꯅꯝꯒꯤ ꯁꯣꯏꯕ ꯈꯣꯠꯄ ꯇꯣꯠꯄꯗꯣ ꯃꯌꯥꯝꯗ ꯁꯨꯝ ꯎꯠꯂꯛꯀꯦ꯫ ꯑꯗꯣ ꯃꯌꯥꯝ ꯆꯥꯗꯕ ꯌꯥꯎꯔꯗꯤ ꯁꯨꯝ ꯇ꯭ꯔꯥꯏ ꯇꯧꯕꯤꯌꯨ꯫ ꯑꯩꯁꯨ ꯑꯍꯥꯟꯕ ꯐꯥꯔꯁ ꯇꯥꯏꯝ ꯇ꯭ꯔꯥꯏ ꯇꯧꯗꯣꯏꯅꯦꯕꯀꯣ꯫ ꯑꯗꯣ ꯃꯌꯥꯝ ꯌꯦꯡꯃꯤꯟꯅꯁꯦ꯫ ꯃꯌꯥꯝ, ꯍꯧꯖꯤꯛ ꯌꯦꯅꯝꯁꯦ ꯉꯧꯔꯦ꯫ ꯑꯗꯣ ꯃꯌꯥꯟ ꯇꯨꯌꯥꯟ ꯊꯣꯡꯕꯩꯅꯦꯕꯀꯣ꯫ ꯁꯤ ꯍꯥꯞꯆꯟꯕ ꯌꯥꯔꯅꯤ ꯍꯧꯖꯤꯛ꯫ ꯂꯩꯔꯝꯃꯅꯤ꯫ ꯃꯌꯥꯝꯁꯤꯒ ꯂꯩꯔꯦ ꯉꯥꯗꯣ꯫ ꯑꯗꯣ ꯀꯩꯅꯣ ꯇꯧꯔꯒ ꯑꯣꯠꯈꯥꯏꯔꯒ ꯊꯣꯡꯗꯣꯏꯅꯤ꯫ ꯃꯌꯥꯝ, ꯑꯩ ꯍꯧꯖꯤꯛ ꯄꯥꯛꯅꯝꯗꯣ ꯆꯅꯝ ꯁꯣꯏꯖꯔꯦꯕꯀꯣ꯫ ꯆꯅꯝ ꯁꯣꯏꯕꯗꯣ ꯃꯌꯥꯝꯗ ꯎꯠꯇ꯭ꯔꯦ꯫ ꯑꯗꯣ ꯃꯌꯥꯝ, ꯁꯤꯒ ꯂꯩꯔꯦ ꯃꯣꯔꯣꯛ ꯑꯇꯦꯛꯄꯒ ꯑꯣꯇꯣ ꯉꯥ ꯂꯧꯔꯦꯕꯀꯣ ꯑꯩꯅ꯫ ꯑꯗꯣ ꯊꯨꯝꯒ ꯇꯧꯔꯒ ꯑꯁꯦ ꯃꯦꯠꯂꯒ ꯆꯅꯝꯁꯦ ꯃꯦꯠꯁꯟꯗꯣꯏꯅꯦꯕꯀꯣ꯫ ꯑꯗꯣ ꯃꯌꯥꯝ, ꯑꯩ ꯍꯧꯖꯤꯛ ꯃꯦꯠꯄ ꯍꯧꯔꯒꯦ꯫ ꯃꯣꯔꯣꯛꯁꯤꯗꯤ ꯑꯗꯨꯝ ꯀꯩꯅꯣ ꯇꯧꯕꯤꯔꯣ, ꯃꯁꯥ ꯃꯁꯥꯒꯤꯅꯦ, ꯆꯥꯡꯗ ꯁꯨꯝ ꯀꯩꯅꯣ ꯇꯧꯕꯤꯔꯣ, ꯃꯦꯠꯄꯤꯔꯣꯕꯀꯣ꯫ ꯑꯩꯁꯦ ꯌꯥꯝꯒꯗ꯭ꯔꯥ ꯈꯪꯗꯦ, ꯃꯣꯔꯣꯛ ꯌꯥꯝ ꯆꯥꯗꯦꯕꯀꯣ꯫ ꯆꯅꯝꯁꯤꯒ ꯇꯣꯉꯥ ꯃꯣꯔꯣꯛꯁꯤꯒ ꯐꯖꯅ ꯇꯣꯠꯄꯤꯔꯅꯦꯕ ꯑꯃꯨꯛ꯫ ꯃꯍꯤ ꯊꯣꯛꯄ ꯅꯣꯏꯕꯤꯔꯅꯤ꯫ ꯁꯨꯃꯥꯏꯅ꯫ ꯍꯩꯅꯗꯣꯏꯔꯥ ꯍꯩꯅꯔꯣꯏꯗ꯭ꯔꯥ ꯈꯪꯗꯦꯗ ꯃꯌꯥꯝ꯫ ꯈꯔ ꯍꯥꯞꯆꯜꯂꯦ꯫ ꯑꯗꯣ ꯈꯨꯠꯁꯦ ꯅꯥꯀꯜ ꯑꯃꯅꯅꯦ ꯃꯤ ꯑꯃꯅ ꯅꯝꯕꯤꯔꯗꯤ ꯅꯨꯡꯉꯥꯏꯒꯗꯕꯅꯦꯕ꯫ ꯏꯊꯟꯇ ꯇꯧꯕꯁꯦ ꯅꯨꯡꯉꯥꯏꯇꯦ꯫ ꯏꯁꯤꯡ ꯈꯤꯇꯪ ꯍꯥꯞꯈꯤꯒꯦ꯫ ꯃꯌꯥꯝ, ꯏꯁꯤꯡ ꯈꯔꯒ ꯕꯦꯁꯣꯟ ꯈꯔꯒ ꯑꯃꯨꯛ ꯍꯥꯞꯄꯦ꯫ ꯑꯗꯣ ꯄꯣꯠꯁꯤꯁꯨ ꯅꯤꯛꯏꯑꯕꯅꯦ, ꯄꯠꯊꯔꯒ ꯆꯅꯝꯁꯦ꯫ ꯃꯌꯥꯝ, ꯍꯧꯖꯤꯛ ꯐꯖꯅ ꯇꯣꯠꯂꯒ ꯑꯃꯨꯛ ꯌꯦꯡꯍꯜꯂꯦ꯫ ꯑꯣꯇꯣ ꯉꯥꯒ ꯃꯣꯔꯣꯛꯀꯗꯣ ꯃꯦꯠꯄꯤꯔꯅꯤ, ꯑꯗꯨꯒ ꯆꯅꯝꯗꯨꯒ ꯄꯨꯟꯅ ꯇꯣꯠꯃꯤꯟꯅꯔꯅꯤ꯫ ꯐꯖꯅ ꯃꯍꯤ ꯊꯣꯛꯄꯕ, ꯑꯗꯩ ꯕꯦꯁꯣꯟ ꯍꯥꯞꯄꯒ ꯑꯃꯨꯛ ꯇꯣꯠꯃꯤꯟꯅꯔꯒ ꯂꯣꯏꯔꯦꯕꯀꯣ꯫ ꯑꯇꯩ ꯀꯩꯁꯨꯝ ꯍꯥꯞꯇꯦꯕꯀꯣ ꯃꯌꯥꯝ, ꯃꯔꯣꯏ ꯃꯄꯥꯡ ꯀꯩꯁꯨꯝ ꯍꯥꯞꯇꯦ꯫ ꯑꯗꯣ ꯃꯌꯥꯝ, ꯍꯧꯖꯤꯛ ꯌꯥꯏꯉꯪ ꯃꯅꯥꯗ ꯑꯃꯨꯛ ꯍꯥꯞꯄꯅꯦꯕꯀꯣ ꯁꯤꯗ꯫ ꯁꯨꯃꯥꯏꯅ ꯍꯥꯞꯄꯅꯤ꯫ ꯑꯗꯩꯗꯤ ꯃꯌꯥꯝ, ꯀꯨꯀꯔꯗ ꯏꯁꯤꯡ ꯈꯔ ꯍꯥꯞꯄꯒ ꯀꯩꯅꯣ ꯇꯧ, ꯀꯥꯝꯃꯅꯦꯕꯀꯣ꯫ ꯀꯥꯝ ꯂꯣꯏꯔꯒ ꯃꯍꯤꯗꯣ, ꯃꯥꯒꯤ ꯀꯩꯅꯣꯗꯣ, ꯀꯥꯝꯈꯤꯕꯒꯤ ꯀꯩꯅꯣꯗꯣ, ꯃꯍꯤꯗꯣ ꯆꯨꯞꯁꯟꯅꯕ ꯈꯤꯇꯪ ꯇꯩꯗ ꯑꯃꯨꯛ ꯑꯣꯟꯊꯣꯛꯄꯤꯔꯅꯤ꯫ ꯑꯗꯨꯒ ꯂꯣꯏꯔꯦ ꯃꯌꯥꯝ꯫ ꯀꯩꯁꯨꯝ ꯌꯥꯝ ꯍꯦꯟꯖꯟꯅ ꯑꯔꯨꯕ ꯄꯣꯠꯄꯨꯗꯤ ꯅꯠꯇꯦ꯫ ꯑꯗꯣ ꯑꯩꯁꯨ ꯉꯁꯤꯗꯤ ꯇ꯭ꯔꯥꯏ ꯇꯧꯒꯦ ꯍꯥꯏꯅ ꯇꯧꯔꯦ꯫ ꯃꯌꯥꯝ, ꯁꯤꯁꯦ ꯐꯖꯅ ꯌꯣꯝꯕꯤꯔꯅꯦꯕ꯫ ꯑꯗꯣꯀꯣ ꯃꯌꯥꯝ, ꯑꯩꯒꯤ ꯏꯊꯟꯇ ꯀꯩꯅꯣ ꯇꯧꯕꯗꯣ ꯅꯨꯡꯉꯥꯏꯇ꯭ꯔꯦꯕꯀꯣ꯫ ꯑꯁꯤ ꯌꯣꯝꯕꯗꯣ ꯃꯌꯥꯝꯗ ꯎꯠꯂꯛꯑꯔꯣꯏꯒꯦ꯫ ꯑꯁꯤ ꯌꯣꯝꯃꯒ ꯑꯃꯨꯛ ꯀꯩꯅꯣ ꯐꯪꯅꯔꯁꯤ ꯃꯌꯥꯝ꯫ ꯃꯌꯥꯝꯁꯤꯒ ꯀꯨꯀꯔꯗ ꯏꯁꯤꯡ ꯈꯔ ꯍꯥꯞꯄꯦꯕꯀꯣ꯫ ꯏꯁꯤꯡ ꯈꯔ ꯍꯥꯞꯄꯒ ꯇꯦꯡꯀꯣꯠ ꯑꯃ ꯊꯝꯃꯦ꯫ ꯑꯁꯤꯒꯤ ꯃꯊꯛꯇ ꯑꯁꯤꯁꯦ ꯊꯝꯗꯣꯏꯅꯦꯕꯀꯣ꯫ ꯑꯗꯨꯒ ꯑꯗꯣ ꯃꯌꯥꯝ, ꯚꯤꯗꯤꯑꯣꯁꯦ ꯑꯩ ꯐꯖꯅ ꯃꯄꯨꯡ ꯐꯥꯅ ꯂꯧꯕ ꯉꯝꯗ꯭ꯔꯦꯕꯀꯣ꯫ ꯃꯤ ꯑꯃꯅ ꯅꯝꯕꯤꯔꯗꯤ ꯉꯝꯒꯗꯕꯀꯣ꯫ ꯑꯗꯣ ꯏꯊꯟꯇ ꯅꯝꯕꯅꯤꯅꯅꯦ, ꯉꯝꯗ꯭ꯔꯦꯕ ꯚꯤꯗꯤꯑꯣꯁꯦ ꯐꯖꯅ ꯂꯧꯕ꯫ ꯑꯅꯤꯔꯛ, ꯍꯣꯏꯅꯦ, ꯑꯅꯤꯔꯛ ꯑꯍꯨꯝꯂꯛ ꯀꯥꯝꯕꯤꯔꯅꯤ, ꯑꯗꯨꯒ ꯂꯧꯊꯣꯛꯑꯒ ꯇꯩꯗ ꯑꯃꯨꯛ ꯁꯥꯗꯣꯏꯅꯦꯕꯀꯣ꯫ ꯑꯗꯣ ꯍꯧꯖꯤꯛ ꯀꯥꯝꯍꯜꯂꯒꯦ, ꯃꯌꯥꯝ ꯌꯦꯡꯃꯤꯟꯅꯔꯁꯦ꯫ ꯃꯌꯥꯝꯁꯤꯅ ꯉꯁꯥꯏꯒꯤ ꯍꯩꯖꯥꯡꯗꯣ ꯁꯤꯒ ꯂꯩꯖꯔꯦ꯫ ꯍꯥꯎꯒꯗꯕ ꯃꯥꯟꯕ꯭ꯔꯥ ꯌꯦꯡꯉꯨ ꯃꯌꯥꯝ꯫ ꯃꯌꯥꯝ, ꯍꯧꯖꯤꯛ ꯀꯥꯝꯅ ꯂꯣꯏꯔꯦ꯫ ꯑꯗꯣ ꯂꯧꯊꯣꯛꯑꯒꯅꯦ, ꯇꯩꯗ ꯑꯃꯨꯛ ꯉꯥꯏꯍꯥꯛ ꯁꯥꯍꯜꯂꯅꯤ꯫ ꯑꯗꯣ ꯌꯦꯡꯃꯤꯟꯅꯁꯦ꯫ ꯃꯌꯥꯝ, ꯁꯨꯃꯥꯏꯅ ꯇꯧꯔꯦ ꯍꯧꯖꯤꯛ꯫ ꯑꯗꯣ ꯉꯥꯏꯍꯥꯛ ꯑꯣꯟꯊꯣꯛꯄꯤꯔꯅꯦꯕꯀꯣ꯫ ꯑꯣꯟꯊꯣꯛꯄꯤꯔꯒ ꯌꯥꯔꯅꯤ꯫ ꯃꯍꯤ ꯆꯨꯞꯁꯟꯅꯕ ꯍꯥꯏꯅ ꯇꯧꯔꯤꯅꯦꯕ꯫ ꯃꯌꯥꯝ, ꯍꯧꯖꯤꯛ ꯂꯣꯏꯔꯦ, ꯊꯥꯡꯊꯔꯒꯦ꯫ ꯃꯊꯛꯁꯦ ꯀꯥꯔꯦꯕꯀꯣ꯫ ꯍꯥꯡꯗꯣꯛꯈꯤꯒꯦ ꯍꯧꯖꯤꯛ ꯃꯌꯥꯝ꯫ ꯃꯌꯥꯝꯁꯤꯒ ꯐꯖꯅ ꯂꯧꯊꯣꯛꯑꯒ ꯌꯦꯡꯍꯜꯂꯒꯦ ꯍꯥꯏꯅꯀꯣ ꯑꯩ ꯎꯠꯂꯛꯇ꯭ꯔꯦꯕꯀꯣ꯫ ꯑꯁꯤꯒ ꯂꯧꯊꯣꯛꯑꯦ꯫ ꯑꯗꯣ ꯃꯌꯥꯝ, ꯑꯩꯒꯤ ꯄꯥꯛꯅꯝꯗꯣ ꯂꯣꯏꯖꯔꯦ꯫ ꯑꯗꯣ ꯈꯔꯗꯤ ꯀꯩꯅꯣ, ꯄꯣꯠꯁꯦ ꯉꯧꯊꯥꯡꯅꯅ ꯆꯠꯂꯦꯕꯀꯣ꯫ ꯑꯗꯣ ꯈꯤꯇꯪ ꯌꯥꯏꯁꯟꯒꯗꯕ ꯋꯥꯠꯄ ꯑꯗꯨꯃꯥꯏꯅ ꯇꯧꯏ꯫ ꯑꯗꯣ ꯀꯩꯅꯣ ꯇꯧꯔꯦ꯫ ꯑꯗꯣ ꯃꯌꯥꯝ, ꯈꯪꯗꯦ, ꯆꯥꯔꯒ ꯌꯦꯡꯉꯤꯒꯦ ꯃꯌꯥꯝ, ꯍꯥꯎꯒꯗ꯭ꯔꯥ ꯍꯥꯎꯔꯣꯏꯗ꯭ꯔꯥ ꯈꯪꯗꯦꯁꯦ꯫ ꯁꯨꯃꯥꯏꯅ ꯑꯣꯏꯌꯦꯕꯀꯣ꯫ ꯑꯗꯣ ꯃꯥꯅ, ꯑꯩꯈꯣꯏ ꯅꯨꯄꯥꯅꯗꯤ ꯆꯥꯈ꯭ꯔꯦ, ꯌꯥꯝ ꯁꯥꯊꯤꯅ ꯍꯥꯎꯋꯦꯅ ꯍꯥꯏꯌꯦ꯫ ꯑꯗꯣ ꯁꯨꯃꯥꯏꯅ ꯑꯣꯏꯌꯦꯕ꯫ ꯂꯧꯊꯣꯛꯄꯗꯅꯦꯀꯣ, ꯌꯣꯝꯁꯤꯟꯕꯗꯣ ꯅꯨꯡꯉꯥꯏ, ꯂꯧꯊꯣꯛꯄꯗ ꯃꯆꯦꯠ ꯃꯆꯦꯠ ꯇꯥꯔꯦꯕꯀꯣ꯫ ꯐꯖꯅ ꯀꯩꯅꯣ ꯑꯣꯏꯗ꯭ꯔꯦ ꯄꯤꯁꯁꯦ꯫ ꯍꯥꯎꯒꯗꯕꯗꯤ ꯃꯥꯜꯂꯦ ꯃꯌꯥꯝ꯫ ꯑꯗꯣ ꯃꯌꯥꯝ, ꯄꯥꯛꯅꯝꯁꯦ ꯍꯥꯎꯒꯗꯕ ꯃꯥꯟꯕ꯭ꯔꯥ ꯍꯥꯏꯕꯤꯔꯝꯃꯣ꯫ ꯁꯤꯗ ꯂꯩꯖꯔꯦ꯫